ꯅꯪꯕꯨ ꯑꯍꯥꯟꯕ ꯊꯦꯡꯅꯕ ꯃꯤꯀꯨꯞꯇꯣ ꯑꯗꯨꯗꯒꯤ ꯅꯪꯒꯤ ꯁꯛꯇꯝꯗꯣ ꯑꯩꯒꯤ ꯊꯃꯣꯏꯁꯤꯗ ꯌꯦꯛꯁꯤꯟꯈ꯭ꯔꯦ ꯀꯔꯤꯅ ꯑꯃꯨꯛ ꯃꯍꯨꯠ ꯁꯤꯜꯂꯅꯤ ꯃꯆꯨ ꯁꯪꯈ꯭ꯔꯕ ꯊꯃꯣꯏꯅꯤ ꯑꯇꯣꯞꯄ ꯀꯅꯥꯅꯁꯨ ꯃꯆꯨ ꯁꯪꯕ ꯌꯥꯔꯔꯣꯏꯗꯕ ꯑꯩꯒꯤ ꯊꯃꯣꯏ ꯃꯌꯥꯝꯒ ꯑꯩꯒꯗꯤ ꯃꯥꯟꯅꯗꯦ ꯑꯩꯗꯤ ꯑꯃꯨꯛꯇꯪ ꯁꯪꯈꯤꯕ ꯃꯆꯨꯗꯨꯅ ꯑꯔꯣꯏꯕꯁꯨ ꯑꯍꯥꯟꯕꯁꯨ ꯑꯔꯣꯏꯕꯁꯨ ꯄꯨꯂꯞꯅꯤ ꯅꯨꯡꯁꯤꯕꯗꯤ ꯑꯩꯅ ꯅꯪꯁꯦ ꯑꯗꯨꯛꯀꯤ ꯃꯇꯤꯛ ꯅꯨꯡꯁꯤꯖꯩ ꯑꯗꯨꯕꯨ ꯅꯪꯅꯗꯤ ꯈꯪꯕꯤꯔꯝꯂꯣꯏ ꯃꯔꯝꯗꯤ ꯑꯩ ꯅꯉꯣꯟꯗ ꯍꯥꯏꯗꯦ ꯑꯗꯨꯕꯨ ꯅꯪ ꯈꯪꯐꯝꯗꯤ ꯊꯣꯛꯑꯦ ꯃꯔꯝꯗꯤ ꯑꯩꯅ ꯅꯉꯣꯟꯗ ꯎꯠꯂꯤꯕ ꯏꯑꯣꯡ ꯏꯇꯧ ꯀꯌꯥꯗꯨꯅꯗꯤ ꯅꯪꯅꯗꯤ ꯈꯪꯐꯝꯗꯤ ꯊꯣꯛꯄꯅꯤ ꯑꯗꯣ ꯈꯪꯗ꯭ꯔꯦ ꯀꯩꯒꯤꯅꯣ ꯈꯪꯗꯦ ꯅꯪꯒꯤ ꯈꯪꯅꯕ ꯂꯩꯕꯒꯤꯔ ꯅꯠꯇ꯭ꯔꯒꯅ ꯑꯩꯕꯨ ꯅꯨꯡꯁꯤꯗꯕꯒꯤꯔ ꯑꯩꯕꯨ ꯄꯥꯝꯗꯕꯒꯤꯔꯗꯤ ꯈꯪꯗꯦ ꯑꯗꯨꯕꯨ ꯅꯐꯝꯗ ꯅꯣꯡꯃꯗꯤ ꯁꯣꯏꯗꯅ ꯐꯣꯡꯗꯣꯛꯀꯦ ꯅꯪꯅ ꯈꯪꯕꯤꯗ꯭ꯔꯕꯁꯨ ꯅꯣꯡꯃꯗꯤ ꯈꯪꯂꯛꯈꯤꯅꯤ ꯍꯥꯏꯅ ꯍꯤꯡꯂꯤꯕꯅꯤ ꯅꯪꯒꯤ ꯑꯁꯥꯗ Some like quite good now, be none in my door.